ꯂꯈꯤꯄꯨꯔ ꯑꯣꯟꯂꯥꯏꯟꯅ ꯄꯨꯊꯣꯛꯆꯕ ꯑꯣꯛꯇꯣꯕꯔꯒꯤ ꯇꯥꯡ 12, ꯊꯥꯡꯖ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯂꯝꯌꯥꯟꯕ ꯂꯥꯏꯅꯤꯡꯍꯟꯁꯤꯡꯒꯤ ꯃꯐꯝꯗ ꯃꯈꯣꯏꯅ ꯄꯥꯡꯊꯣꯛꯄꯤꯔꯝꯕ ꯊꯧꯒꯥꯏ ꯀꯌꯥꯕꯨ ꯅꯤꯡꯁꯤꯡꯗꯨꯅ ꯍꯩꯀꯠ ꯂꯩꯀꯠ ꯇꯝꯈ꯭ꯔꯦ꯫ ꯅꯤꯍꯣꯟ ꯍꯤꯗꯥꯟꯀꯤꯌꯣ ꯀꯧꯕ ꯑꯣꯔꯒꯅꯥꯏꯖꯦꯁꯟ ꯑꯃꯗ ꯀꯨꯝꯁꯤ ꯆꯍꯤꯒꯤ ꯅꯣꯕꯦꯜ ꯄꯤꯁ ꯄ꯭ꯔꯥꯏꯖ ꯑꯗꯨꯒ ꯈꯥ ꯀꯣꯔꯤꯌꯥꯒꯤ ꯑꯏꯕꯤ ꯍꯥꯟ ꯀꯥꯡꯗ ꯁꯥꯍꯤꯇ꯭ꯌꯗ ꯅꯣꯕꯦꯜ ꯃꯅꯥ ꯄꯤꯔꯒꯅꯤ꯫ ꯔꯇꯟ ꯇꯥꯇꯥ ꯂꯩꯈꯤꯗ꯭ꯔꯕ ꯃꯇꯨꯡ ꯅꯣꯑꯦꯜ ꯇꯥꯇꯥꯕꯨ ꯇꯥꯇꯥ ꯇ꯭ꯔꯁꯀꯤ ꯆꯦꯌꯔꯄꯔꯁꯟ ꯑꯣꯏꯅ ꯈꯟꯈ꯭ꯔꯦ ꯑꯃꯁꯨꯡ ꯕꯪꯒ꯭ꯂꯥꯗꯦꯁꯀꯤ ꯃꯟꯗꯤꯔ ꯑꯃꯗꯒꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯈꯨꯗꯣꯜ ꯇꯝꯂꯝꯈꯤꯕ ꯃꯃꯜ ꯌꯥꯝꯂꯕ ꯁꯅꯥꯒꯤ ꯂꯨꯍꯨꯞ ꯍꯨꯔꯥꯟꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯑꯗꯨꯉꯩ ꯀꯪꯂꯩꯄꯥꯛ ꯅꯤꯡꯊꯧ ꯄꯥꯝꯍꯩꯕꯒꯤ ꯃꯇꯝꯗ ꯔꯥꯃꯥꯟꯗꯤ ꯙꯔꯃꯒꯤ ꯑꯀꯟꯕ ꯁꯥꯐꯨꯅ ꯀꯪꯂꯩꯆꯥ ꯄꯨꯝꯅꯃꯛ ꯃꯤꯌꯥꯟꯆꯥꯁꯤꯡꯒꯤ ꯂꯥꯏꯅꯤꯡꯕꯨ ꯂꯧꯗꯕ ꯌꯥꯗꯦ, ꯆꯠꯇꯕ ꯌꯥꯗꯦ ꯍꯥꯏꯗꯨꯅ ꯄꯥꯝꯗ ꯄꯥꯝꯗ ꯆꯠꯍꯟꯈꯤ꯫ ꯃꯗꯨꯒꯤ ꯃꯇꯨꯡꯗ ꯃꯤꯌꯥꯟꯆꯥꯒꯤ ꯂꯥꯏꯅꯤꯡꯗ ꯇꯥꯎꯗꯨꯅ ꯏꯔꯣꯟꯅꯨꯡꯗ ꯂꯨꯞꯈꯤꯔꯝꯃꯤ꯫ ꯃꯤꯒꯤ ꯃꯃꯥꯗ ꯏꯃꯥ ꯀꯧꯗꯨꯅ ꯃꯤꯒꯤ ꯃꯃꯥꯕꯨ ꯆꯦꯠꯅ ꯊꯥꯒꯣꯟꯅꯈꯤ꯫ ꯃꯆꯥꯒꯤꯗꯃꯛꯇ ꯂꯥꯏꯅꯤꯡ ꯑꯣꯏꯔꯕꯤ, ꯈꯨꯗꯥꯡ ꯄꯤꯐꯝ ꯇꯩꯔꯕꯤ, ꯆꯩꯔꯩ ꯐꯤꯃꯟ ꯁꯦꯠꯂꯕꯤ, ꯋꯥꯖꯔꯕꯤ ꯄꯂꯦꯝ ꯏꯃꯥꯕꯨꯗꯤ ꯐꯤꯁꯦꯠ ꯐꯤꯀꯥꯏꯂꯛꯇ ꯊꯝꯕꯤꯈꯤ꯫ ꯏꯃꯥ ꯂꯩꯕꯥꯛ ꯀꯪꯂꯩꯄꯥꯛ ꯑꯃꯝꯕ ꯃꯇꯝ ꯍꯥꯏꯕꯗꯨ ꯑꯣꯏꯈꯤ꯫ ꯑꯗꯨꯕꯨ ꯑꯗꯨꯉꯩꯒꯤ ꯃꯥꯏꯆꯧ ꯇꯔꯦꯠꯅ ꯍꯥꯏꯅꯈꯤꯕꯒꯤ ꯃꯇꯨꯡ ꯏꯟꯅ ꯏꯅꯥꯎꯁꯥ ꯃꯄꯣꯛ ꯇꯔꯦꯠ ꯁꯨꯔꯒ ꯑꯃꯨꯛ ꯑꯩꯒꯤ ꯂꯥꯏꯅꯤꯡꯗ ꯍꯜꯂꯛꯄ ꯑꯣꯏꯁꯅꯨ ꯍꯥꯏꯅ ꯇꯥꯛꯄꯤꯔꯝꯕꯒꯤ ꯃꯇꯨꯡ ꯏꯟꯅ ꯃꯄꯣꯛ ꯁꯨꯔꯕ ꯀꯪꯂꯩꯆꯥ ꯀꯌꯥ ꯃꯤꯀꯞ ꯊꯣꯛꯂꯛꯈꯤ꯫ ꯑꯁꯨꯝꯅ ꯂꯝꯌꯥꯟꯕ ꯂꯥꯏꯅꯤꯡꯍꯟꯁꯤꯡꯒꯤ ꯃꯐꯝꯗ ꯃꯈꯣꯏꯅ ꯄꯥꯡꯊꯣꯛꯄꯤꯔꯝꯕ ꯊꯧꯒꯥꯏ ꯀꯌꯥꯕꯨ ꯅꯤꯡꯁꯤꯡꯗꯨꯅ ꯍꯩꯀꯠ ꯂꯩꯀꯠ ꯇꯝꯖꯕꯒꯤ ꯊꯧꯔꯝ ꯑꯃ ꯉꯔꯥꯡ ꯃꯦꯔꯥꯒꯤ ꯅꯤꯄꯥꯅꯤ ꯄꯥꯟꯕ ꯑꯣꯛꯇꯣꯕꯔꯒꯤ 11 ꯏꯔꯥꯏ ꯅꯨꯃꯤꯠꯇ ꯅꯝꯕꯣꯜ ꯀꯕꯣ ꯋꯥꯛꯆꯤꯡ ꯃꯌꯥꯏ ꯂꯩꯀꯥꯏꯗ ꯁꯅꯥꯕꯝ ꯑꯃꯨꯆꯧ ꯃꯩꯇꯩꯒꯤ ꯁꯪꯒꯥꯏꯗ ꯑꯃꯨꯆꯧ ꯑꯃꯗꯤ ꯃꯍꯥꯛꯀꯤ ꯃꯆꯤꯟ ꯃꯅꯥꯎꯁꯤꯡꯅ ꯁꯤꯜ ꯂꯥꯡꯗꯨꯅ ꯄꯥꯡꯊꯣꯛꯈ꯭ꯔꯦ꯫ ꯏꯕꯣꯄꯤꯁꯛ ꯅꯣꯡꯊꯣꯝꯕ, ꯔꯤꯇꯥꯌꯔ ꯄ꯭ꯔꯣꯐꯦꯁꯔ, CI ꯀꯣꯂꯦꯖꯅ ꯊꯧꯔꯝ ꯃꯄꯨ ꯑꯣꯏꯅ ꯁꯔꯨꯛ ꯌꯥꯗꯨꯅ ꯄꯥꯡꯊꯣꯛꯈꯤꯕ ꯅꯨꯃꯤꯠ ꯑꯁꯤꯒꯤ ꯊꯧꯔꯝꯗ ꯅꯣꯡꯗꯝꯕ ꯁꯪꯂꯦꯟ ꯋꯥꯡꯈꯩ ꯑꯉꯣꯝ ꯂꯩꯀꯥꯏꯒꯤ ꯂꯥꯏꯅꯤꯡꯍꯟ ꯔꯤꯇꯥꯌꯔ ꯄ꯭ꯔꯣꯐꯦꯁꯔ ꯅꯤꯉꯣꯝꯕꯝ ꯆꯤꯡꯂꯦꯟꯅ ꯑꯊꯣꯏꯕ ꯂꯦꯡꯕꯤꯔꯛꯄ ꯑꯣꯏꯅ ꯁꯔꯨꯛ ꯌꯥꯈꯤ꯫ ꯑꯗꯨꯒ ꯂꯥꯏꯅꯤꯡꯍꯟ ꯁꯤꯅꯥꯝ ꯍꯦꯔꯥꯃꯅꯤ ꯃꯩꯇꯩ, ꯂꯥꯏꯅꯤꯡꯍꯟ ꯅꯣꯡꯊꯣꯝꯕꯝ ꯅꯕꯀꯥꯟꯇ, ꯔꯤꯇꯥꯌꯔ ꯑꯦꯁꯤꯁꯇꯦꯟꯠ ꯄ꯭ꯔꯣꯐꯦꯁꯔ ꯗꯥꯛꯇꯔ ꯃꯥꯈꯣꯟꯃꯅꯤ ꯃꯣꯡꯁꯥꯕ, ꯄ꯭ꯔꯣꯐꯦꯁꯔ R.K. Chandrakumar ꯑꯃꯗꯤ ꯈꯨꯃꯟꯊꯦꯝ ꯅꯤꯃꯥꯏ ꯃꯩꯇꯩꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯁꯤꯒꯤ ꯑꯦꯡꯀꯔꯅ ꯋꯥꯍꯦꯡꯕꯝ ꯇꯅꯨ ꯆꯅꯨꯅ ꯑꯣꯏꯕꯤꯈꯤ꯫ ꯅꯤꯍꯣꯟ ꯍꯤꯗꯣꯟꯀꯤꯌꯣ ꯀꯧꯕ ꯖꯄꯥꯟꯒꯤ ꯑꯣꯔꯒꯅꯥꯏꯖꯦꯁꯟ ꯑꯃꯗ ꯀꯨꯝꯁꯤ ꯀꯨꯝꯖꯥꯒꯤ ꯑꯣꯏꯅ ꯅꯣꯕꯦꯜ ꯄꯤꯁ ꯄ꯭ꯔꯥꯏꯖ ꯄꯤꯔꯒꯅꯤ ꯍꯥꯏꯅ ꯂꯥꯎꯊꯣꯛꯈ꯭ꯔꯦ꯫ ꯖꯄꯥꯟ ꯂꯩꯕꯥꯛꯇ ꯑꯦꯇꯣꯝ ꯕꯣꯝ ꯊꯥꯗꯈꯤꯕꯒꯤ ꯃꯇꯨꯡꯗ ꯂꯨꯞ ꯑꯁꯤꯅ ꯂꯩꯕꯥꯛ ꯑꯁꯤꯗ ꯍꯤꯡꯗꯨꯅ ꯂꯩꯍꯧꯕ ꯃꯤꯌꯥꯝꯒꯤ ꯃꯈꯣꯏꯒꯤꯗꯃꯛ ꯑꯋꯥ ꯆꯩꯅꯥꯗ ꯍꯛꯊꯦꯡꯅꯅ ꯇꯦꯡꯕꯥꯡꯈꯤꯕ ꯀꯌꯥ, ꯂꯣꯏꯅꯅ ꯃꯥꯂꯦꯝꯗ ꯑꯁꯤꯒꯨꯝꯕ ꯇꯝꯊꯤꯔꯕ ꯅ꯭ꯌꯨꯀ꯭ꯂꯤꯌꯔꯒꯤ ꯈꯨꯠꯁꯨ ꯈꯨꯠꯂꯥꯏꯁꯤꯡ ꯑꯃꯨꯛ ꯍꯟꯅ ꯁꯤꯖꯤꯟꯅꯗꯅꯕ ꯐꯤꯔꯦꯞ ꯂꯧꯅꯕ ꯃꯈꯣꯏꯒꯤ ꯊꯕꯛ ꯊꯧꯔꯝ ꯀꯌꯥꯕꯨ ꯁꯛꯈꯪꯂꯗꯨꯅ ꯅꯣꯔꯋꯦꯖꯤꯌꯟ ꯅꯣꯕꯦꯜ ꯏꯟꯁꯇꯤꯇ꯭ꯌꯨꯠꯅ ꯑꯣꯁꯂꯣꯗ ꯉꯔꯥꯡ ꯅꯤꯍꯣꯟ ꯍꯤꯗꯥꯟꯀꯤꯌꯣ ꯀꯧꯕ ꯖꯄꯥꯟꯒꯤ ꯑꯣꯔꯒꯅꯥꯏꯖꯦꯁꯟ ꯑꯁꯤꯗ ꯀꯨꯝꯁꯤ ꯀꯨꯝꯖꯥꯒꯤ ꯑꯣꯏꯅ ꯅꯣꯕꯦꯜ ꯄꯤꯁ ꯄ꯭ꯔꯥꯏꯖ ꯄꯤꯅꯅꯕ ꯂꯥꯎꯊꯣꯛꯈꯤꯕꯅꯤ꯫ 2024ꯒꯤ ꯁꯥꯍꯤꯇ꯭ꯌꯗ ꯅꯣꯕꯦꯜ ꯃꯅꯥ ꯈꯥ ꯀꯣꯔꯤꯌꯥꯒꯤ ꯑꯏꯕꯤ ꯍꯥꯟ ꯀꯥꯡꯗ ꯃꯍꯥꯛꯀꯤ ꯃꯤꯑꯣꯏ ꯄꯨꯟꯁꯤꯒꯤ ꯇꯪꯗꯨ ꯂꯩꯇꯥꯗꯕ ꯋꯥꯐꯝꯁꯤꯡꯗ ꯌꯨꯝꯐꯝ ꯑꯣꯏꯕ ꯁꯩꯔꯦꯡ ꯋꯥꯔꯤꯒꯤꯗꯃꯛ ꯃꯅꯥ ꯑꯁꯤ ꯄꯤꯅꯅꯕ ꯁ꯭ꯋꯤꯗꯤꯁ ꯑꯦꯀꯥꯗꯃꯤꯅ ꯁ꯭ꯇꯣꯛꯍꯣꯝꯗ ꯑꯣꯛꯇꯣꯕꯔꯒꯤ 10ꯗ ꯂꯥꯎꯊꯣꯛꯈ꯭ꯔꯦ꯫ ꯃꯅꯥ ꯑꯁꯤ ꯂꯥꯛꯂꯤꯕ ꯗꯤꯁꯦꯝꯕꯔꯒꯤ ꯇꯥꯡ 10ꯗ ꯃꯁꯥꯒꯤ ꯆꯍꯤ 53 ꯁꯨꯔꯕꯤ ꯑꯏꯕꯤ ꯍꯥꯟ ꯀꯥꯡꯗ ꯈꯨꯠꯁꯤꯟꯅꯒꯅꯤ꯫ ꯈꯥ ꯀꯣꯔꯤꯌꯥꯒꯤ ꯏꯍꯥꯟ ꯍꯥꯟꯕ ꯑꯃꯗꯤ ꯑꯦꯁꯤꯌꯥꯒꯤ ꯑꯣꯏꯅ ꯅꯨꯄꯤꯂꯛꯇ ꯂꯦꯝꯖꯅꯤꯡꯉꯥꯏ ꯑꯣꯏꯔꯕ ꯃꯅꯥ ꯑꯁꯤ ꯐꯪꯕ ꯃꯍꯥꯛꯅ ꯏꯍꯥꯟ ꯍꯥꯟꯕꯅꯤ꯫ ꯄꯟꯕ ꯌꯥꯏ, ꯃꯁꯤꯒꯤ ꯃꯃꯥꯡꯗ ꯃꯍꯥꯛꯀꯤ ꯅꯣꯚꯦꯜ ꯗꯤ ꯚꯦꯖꯤꯇꯦꯔꯤꯌꯟꯗ ꯏꯟꯇꯔꯅꯦꯁꯅꯦꯜ ꯕꯨꯀꯔ ꯄ꯭ꯔꯥꯏꯖ 2016 ꯄꯤꯗꯨꯅ ꯏꯀꯥꯏ ꯈꯨꯝꯅꯈ꯭ꯔꯕꯅꯤ꯫ ꯅꯣꯑꯦꯜ ꯇꯥꯇꯥꯕꯨ ꯇꯥꯇꯥ ꯇ꯭ꯔꯁꯀꯤ ꯆꯦꯌꯔꯄꯔꯁꯟ ꯑꯣꯏꯅ ꯈꯟꯈ꯭ꯔꯦ꯫ ꯔꯇꯟ ꯇꯥꯇꯥꯅ ꯂꯩꯈꯤꯗ꯭ꯔꯕ ꯃꯇꯨꯡꯗ ꯉꯔꯥꯡ ꯇꯥꯇꯥ ꯒ꯭ꯔꯨꯞꯀꯤ ꯄꯥꯡꯊꯣꯛꯈꯤꯕ ꯕꯣꯔꯗ ꯃꯤꯇꯤꯡꯗ ꯅꯣꯑꯦꯜ ꯇꯥꯇꯥꯕꯨ ꯌꯦꯠꯅꯕ ꯑꯃꯠꯇ ꯂꯩꯇꯅ ꯇꯥꯇꯥ ꯇ꯭ꯔꯁꯀꯤ ꯆꯦꯌꯔꯃꯦꯟ ꯑꯣꯏꯅ ꯈꯟꯈꯤ꯫ ꯄꯟꯕ ꯌꯥꯏ, ꯅꯣꯑꯦꯜ ꯇꯥꯇꯥ ꯔꯇꯟ ꯇꯥꯇꯥꯒꯤ ꯃꯃꯥ ꯇꯤꯟꯅꯗꯕ ꯃꯆꯤꯜ ꯃꯅꯥꯎꯅꯤ꯫ ꯃꯄꯥꯕꯨꯡ ꯅꯦꯕꯦꯜ ꯇꯥꯇꯥꯅ ꯔꯇꯟ ꯇꯥꯇꯥꯒꯤ ꯑꯄꯣꯛꯄꯤ ꯁꯨꯅꯤ ꯂꯩꯈꯤꯗ꯭ꯔꯕ ꯃꯇꯨꯡꯗ ꯁꯤꯃꯣꯟ ꯂꯨꯍꯣꯡꯗꯨꯅ ꯂꯧꯈꯤ꯫ ꯅꯣꯑꯦꯜ ꯇꯥꯇꯥ ꯁꯤꯃꯣꯟꯒꯤ ꯑꯃꯠꯇ ꯄꯣꯛꯆꯕ ꯃꯆꯥꯅꯨꯄꯥꯅꯤ꯫ ꯕꯥꯝ ꯔꯥꯝꯄꯨꯔ ꯄꯥꯟꯊꯣꯏꯕꯤ ꯏꯃꯥ ꯂꯨꯞ, ꯕꯥꯝ ꯔꯥꯝꯄꯨꯔ ꯃꯌꯥꯏ ꯂꯩꯀꯥꯏ ꯀꯁꯥꯔꯅ ꯁꯤꯟꯗꯨꯅ ꯏꯃꯥ ꯄꯥꯟꯊꯣꯏꯕꯤ ꯏꯃꯥꯒꯤ ꯏꯔꯥꯠ ꯊꯧꯅꯤ ꯊꯧꯔꯝ ꯄꯥꯡꯊꯣꯛꯈ꯭ꯔꯦ꯫ ꯆꯍꯤꯒꯤ ꯄꯥꯡꯊꯣꯛꯇꯨꯅ ꯂꯥꯛꯄꯒꯨꯝ ꯍꯟꯗꯛꯁꯨ ꯄꯥꯟꯊꯣꯏꯕꯤ ꯏꯃꯥꯒꯤ ꯈꯨꯌꯥꯈꯥꯗ ꯀꯨꯝꯖꯥ ꯑꯃꯒꯤ ꯂꯩꯖꯕ ꯍꯩꯔꯥꯡ ꯂꯩꯔꯥꯡ ꯇꯝꯖꯗꯨꯅ ꯑꯋꯥ ꯑꯅꯥ, ꯑꯅꯥ ꯑꯌꯦꯛ ꯀꯣꯛꯄꯤꯗꯨꯅ ꯈꯨꯟꯖꯥꯎꯔꯒꯦ ꯂꯩꯆꯥꯎꯔꯒꯦ ꯍꯥꯏꯅ ꯊꯧꯅꯤꯖꯈ꯭ꯔꯦ꯫ ꯆꯥꯟꯄꯨꯔ ꯗꯨꯔꯒꯥ ꯄꯨꯖꯥ ꯀꯃꯤꯇꯤꯅ ꯁꯤꯟꯗꯨꯅ ꯆꯥꯟꯄꯨꯔ ꯁꯣꯅꯥꯏꯗ ꯗꯨꯔꯒꯥ ꯏꯔꯥꯠ ꯊꯧꯔꯝ ꯄꯥꯡꯊꯣꯛꯈ꯭ꯔꯦ꯫ ꯄꯟꯕ ꯌꯥꯏ, ꯀꯃꯤꯇꯤ ꯑꯁꯤꯅ ꯏꯪ ꯀꯨꯝꯖꯥ 1992ꯗꯒꯤ ꯍꯧꯗꯨꯅ ꯆꯍꯤ 53ꯔꯛ ꯁꯨꯕ ꯑꯣꯏꯅ ꯍꯟꯗꯛꯁꯨ ꯗꯨꯔꯒꯥ ꯏꯔꯥꯠ ꯊꯧꯔꯝ ꯄꯥꯡꯊꯣꯛꯇꯨꯅ ꯂꯥꯛꯂꯤ ꯍꯥꯏꯅ ꯀꯃꯤꯇꯤ ꯑꯁꯤꯒꯤ ꯄ꯭ꯔꯁꯤꯗꯦꯟꯠ ꯂꯥꯏꯔꯦꯟꯖꯝ ꯔꯥꯝꯕꯥꯕꯨꯅ ꯐꯣꯡꯗꯣꯔꯛꯂꯤ꯫ ꯀꯃꯤꯇꯤ ꯑꯁꯤꯒꯤ ꯁꯦꯀ꯭ꯔꯦꯇꯔꯤ ꯃꯨꯇꯨꯝ ꯀ꯭ꯔꯤꯁꯅꯃꯅꯤꯅ ꯈꯨꯡꯒꯪ ꯑꯁꯤꯒꯤ ꯑꯣꯖꯥ ꯂꯥꯏ ꯒꯨꯔꯨ ꯑꯃꯗꯤ ꯈ꯭ꯋꯥꯏ ꯃꯤꯌꯥꯝꯗ ꯏꯔꯥꯠ ꯊꯧꯔꯝ ꯑꯁꯤꯗ ꯁꯔꯨꯛ ꯌꯥꯕꯤꯗꯨꯅ ꯃꯄꯨꯡ ꯐꯥꯍꯟꯈꯤꯕꯗ ꯊꯥꯒꯠꯄ ꯐꯣꯡꯗꯣꯛꯈꯤ꯫ ꯑꯩꯈꯣꯏꯒꯤ ꯆꯥꯟꯄꯨꯔ ꯄꯨꯖꯥ ꯀꯃꯤꯇꯤ ꯑꯁꯤ ꯍꯧꯈꯤꯕ 1972ꯗꯒꯤ ꯍꯧꯖꯔꯛꯄꯅꯤ꯫ ꯉꯁꯤꯐꯥꯎꯗ 1972ꯗꯒꯤ ꯍꯧꯖꯤꯛ 2024, ꯆꯍꯤ 53 ꯆꯨꯞꯅ ꯑꯃꯠꯇ, ꯆꯍꯤ ꯑꯃꯠꯇ, ꯀꯨꯝ ꯑꯃꯠꯇ ꯂꯦꯞꯇꯅ ꯉꯁꯤꯐꯥꯎꯗ ꯏꯃꯥ ꯏꯕꯦꯝꯃꯒꯤ ꯁꯦꯕꯥ ꯑꯁꯤ ꯀꯥꯏꯗꯅ ꯈꯨꯟꯖꯥ ꯑꯁꯤꯅ ꯄꯨꯛꯅꯤꯡ ꯄꯨꯛꯆꯦꯜ ꯑꯃꯠꯇ ꯑꯣꯏꯅ ꯉꯁꯤꯐꯥꯎꯗ ꯄꯨꯖꯥ ꯑꯁꯤ ꯀꯥꯏꯗꯅ ꯆꯠꯊꯖꯔꯛꯂꯤ꯫ ꯑꯁꯤꯒꯤ ꯃꯅꯨꯡꯗ ꯄꯨꯖꯥ ꯈꯨꯗꯤꯡꯒꯤ ꯅꯍꯥꯔꯣꯜꯅ ꯀꯨꯝꯍꯩ ꯐꯤꯌꯣꯡ ꯀꯌꯥꯁꯨ ꯇꯧꯈ꯭ꯔꯦ꯫ ꯑꯗꯨ ꯀꯨꯝꯁꯤ ꯆꯍꯤ ꯑꯁꯤꯗꯤ, ꯀꯨꯝꯁꯤꯁꯨ ꯂꯥꯛꯏꯕ ꯄꯨꯔꯅꯤꯃꯥ ꯑꯁꯤꯗ ꯑꯩꯈꯣꯏꯒꯤ ꯁꯨꯃꯥꯡ ꯂꯤꯂꯥ ꯃꯆꯥ ꯑꯃꯈꯛ ꯄꯥꯡꯊꯣꯛꯅꯕ ꯑꯩꯈꯣꯏ ꯊꯧꯔꯥꯡ ꯇꯧꯖꯔꯤ꯫ ꯉꯁꯤ 1972ꯗꯒꯤ ꯍꯧꯔꯒ ꯄꯥꯡꯊꯣꯛꯇꯨꯅ ꯂꯥꯛꯂꯤꯕ ꯗꯨꯔꯒꯥ ꯏꯃꯥꯒꯤ ꯄꯨꯖꯥ ꯑꯁꯤꯗ ꯂꯦꯡꯕꯤꯔꯛꯂꯤꯕ ꯏꯔꯝꯗꯝ ꯑꯁꯤꯒꯤ ꯏꯀꯥꯏ ꯈꯨꯝꯅꯖꯔꯤꯕ ꯑꯣꯖꯥꯁꯤꯡ, ꯑꯍꯜ ꯂꯃꯟ ꯃꯌꯥꯝ ꯄꯨꯝꯅꯃꯛꯄꯨ ꯉꯁꯤ ꯄꯥꯏꯖꯔꯤꯕ ꯀꯃꯤꯇꯤ ꯑꯩꯈꯣꯏꯒꯤ ꯃꯥꯏꯀꯩꯗꯒꯤ ꯍꯔꯥꯎ ꯅꯨꯡꯉꯥꯏꯕ ꯐꯣꯡꯗꯣꯛꯆꯔꯤ꯫ ꯂꯣꯏꯅꯅ ꯃꯁꯤꯗꯒꯤ ꯃꯃꯥꯡꯗ ꯄꯥꯡꯊꯣꯛꯈꯤꯕ ꯑꯍꯜ ꯂꯃꯟ ꯀꯌꯥꯅ ꯄꯨꯖꯥ ꯑꯁꯤꯕꯨ ꯀꯗꯥꯏꯗ ꯀꯔꯤ ꯁꯣꯏꯈꯤꯒꯗꯒꯦ ꯍꯥꯏꯗꯨꯅ ꯄꯥꯡꯊꯣꯛꯇꯨꯅ ꯂꯥꯛꯄꯤꯈꯤꯕꯁꯤ ꯃꯈꯣꯏꯕꯨꯁꯨ ꯑꯩꯈꯣꯏꯅ ꯍꯟꯅ ꯍꯟꯅ ꯈꯨꯔꯨꯝꯖꯔꯤ꯫ ꯂꯣꯏꯅ ꯂꯣꯏꯅꯅ ꯑꯩꯈꯣꯏꯒꯤ ꯑꯁꯥꯝ ꯒꯣꯔꯃꯦꯟ ꯍꯦꯃꯟꯇ ꯕꯤꯁ꯭ꯋ ꯁꯔꯃꯥꯕꯨꯁꯨ ꯍꯥꯏꯅꯤꯡꯉꯥꯏ ꯂꯩꯇꯅ ꯊꯥꯒꯠꯆꯕ ꯐꯣꯡꯗꯣꯛꯆꯔꯤ꯫ ꯗꯨꯔꯒꯥ ꯄꯨꯖꯥ ꯑꯁꯤꯗ ꯃꯍꯥꯛꯅꯁꯨ ꯍꯦꯜꯞ ꯇꯧꯕꯤꯔꯛꯏ꯫ ꯂꯣꯏꯅ ꯂꯣꯏꯅꯅ ꯁꯣꯅꯥꯏ ꯕꯤꯙꯥꯟ ꯁꯚꯥꯒꯤ MLA ꯑꯣꯏꯔꯤꯕ ꯃꯍꯥꯛꯅꯁꯨ ꯍꯦꯜꯞ ꯇꯧꯕꯤꯔꯛꯏ꯫ ꯑꯗꯨꯒꯤꯗꯃꯛꯇ ꯃꯈꯣꯏꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯁꯤ ꯍꯥꯏꯔꯒ ꯑꯩ ꯂꯣꯏꯁꯤꯟꯖꯔꯒꯦ꯫ ꯕꯪꯒ꯭ꯂꯥꯗꯦꯁꯀꯤ ꯁꯥꯠꯈꯤꯔꯥꯗ ꯂꯩꯕ ꯖꯁꯣꯔꯦꯁ꯭ꯋꯔꯤ ꯃꯟꯗꯤꯔꯗꯒꯤ ꯚꯥꯔꯠꯀꯤ ꯄ꯭ꯔꯙꯥꯟ ꯃꯟꯇ꯭ꯔꯤꯅ ꯈꯨꯗꯣꯜ ꯇꯝꯂꯝꯈꯤꯕ ꯃꯃꯜ ꯇꯥꯡꯂꯕ ꯁꯅꯥꯒꯤ ꯂꯨꯍꯨꯞ ꯍꯨꯔꯥꯟꯈꯤꯕꯒꯤ ꯊꯧꯗꯣꯛꯇ ꯕꯪꯒ꯭ꯂꯥꯗꯦꯁꯇ ꯂꯩꯕ ꯚꯥꯔꯠꯀꯤ ꯍꯥꯏ ꯀꯃꯤꯁꯟꯅ ꯄꯦꯟꯗꯕ ꯐꯣꯡꯗꯣꯛꯈ꯭ꯔꯦ꯫ ꯚꯥꯔꯠꯀꯤ ꯍꯥꯏ ꯀꯃꯤꯁꯟꯒꯤ ꯚꯦꯔꯤꯐꯥꯏꯗ ꯐꯦꯁꯕꯨꯛ ꯄꯦꯖꯇ ꯐꯣꯡꯗꯣꯛꯈꯤꯕ ꯋꯥꯔꯣꯜ ꯑꯃꯗ, ꯀꯨꯝꯖꯥ 2021ꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯕꯪꯒ꯭ꯂꯥꯗꯦꯁ ꯈꯣꯡꯆꯠꯇ ꯆꯠꯈꯤꯕ ꯃꯇꯝꯗ ꯁꯥꯠꯈꯤꯔꯥ ꯖꯤꯂꯥꯒꯤ ꯖꯁꯣꯔꯦꯁ꯭ꯋꯔꯤ ꯀꯥꯂꯤ ꯃꯟꯗꯤꯔꯗ ꯍꯥꯏꯔꯤꯕ ꯁꯅꯥꯒꯤ ꯂꯨꯍꯨꯞ ꯑꯗꯨ ꯈꯨꯗꯣꯜ ꯇꯝꯂꯝꯕꯅꯤ꯫ ꯂꯨꯍꯨꯞ ꯑꯁꯤ ꯍꯨꯔꯥꯟꯈꯤꯕꯒꯤ ꯄꯥꯎ ꯇꯥꯕꯗ ꯊꯃꯣꯏ ꯁꯣꯛꯅ ꯄꯦꯟꯗꯕ ꯐꯣꯡꯗꯣꯛꯄꯒ ꯂꯣꯏꯅꯅ ꯕꯪꯒ꯭ꯂꯥꯗꯦꯁ ꯂꯩꯉꯥꯛꯅ ꯂꯨꯍꯨꯞ ꯑꯁꯤꯕꯨ ꯊꯤꯗꯨꯅ ꯄꯨꯊꯣꯛꯄꯤꯅꯅꯕ ꯑꯄꯤꯜ ꯇꯧꯈꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯂꯝꯌꯥꯟꯕ ꯂꯥꯏꯅꯤꯡꯍꯟꯁꯤꯡꯒꯤ ꯃꯐꯝꯗ ꯃꯈꯣꯏꯅ ꯄꯥꯡꯊꯣꯛꯄꯤꯔꯝꯕ ꯊꯧꯒꯥꯏ ꯀꯌꯥꯕꯨ ꯅꯤꯡꯁꯤꯡꯗꯨꯅ ꯍꯩꯀꯠ ꯂꯩꯀꯠ ꯇꯝꯈ꯭ꯔꯦ꯫ ꯅꯤꯍꯣꯟ ꯍꯤꯗꯥꯟꯀꯤꯌꯣ ꯀꯧꯕ ꯑꯣꯔꯒꯅꯥꯏꯖꯦꯁꯟ ꯑꯃꯗ ꯀꯨꯝꯁꯤ ꯆꯍꯤꯒꯤ ꯅꯣꯕꯦꯜ ꯄꯤꯁ ꯄ꯭ꯔꯥꯏꯖ ꯑꯗꯨꯒ ꯈꯥ ꯀꯣꯔꯤꯌꯥꯒꯤ ꯑꯏꯕꯤ ꯍꯥꯟ ꯀꯥꯡꯗ ꯁꯥꯍꯤꯇ꯭ꯌꯗ ꯅꯣꯕꯦꯜ ꯃꯅꯥ ꯄꯤꯔꯒꯅꯤ꯫ ꯔꯇꯟ ꯇꯥꯇꯥ ꯂꯩꯈꯤꯗ꯭ꯔꯕ ꯃꯇꯨꯡ ꯅꯣꯑꯦꯜ ꯇꯥꯇꯥꯕꯨ ꯇꯥꯇꯥ ꯇ꯭ꯔꯁꯀꯤ ꯆꯦꯌꯔꯄꯔꯁꯟ ꯑꯣꯏꯅ ꯈꯟꯈ꯭ꯔꯦ ꯑꯃꯁꯨꯡ ꯕꯪꯒ꯭ꯂꯥꯗꯦꯁꯀꯤ ꯃꯟꯗꯤꯔ ꯑꯃꯗꯒꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯈꯨꯗꯣꯜ ꯇꯝꯂꯝꯈꯤꯕ ꯃꯃꯜ ꯌꯥꯝꯂꯕ ꯁꯅꯥꯒꯤ ꯂꯨꯍꯨꯞ ꯍꯨꯔꯥꯟꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫